ꯃꯌꯥꯝꯕꯨ ꯈꯨꯔꯨꯝꯖꯔꯤ꯫ ꯑꯩꯍꯥꯛꯀꯤ ꯄꯨꯟꯁꯤꯒꯤ ꯏꯆꯦꯜꯒꯤ ꯋꯥꯔꯤ ꯁꯨꯝ ꯃꯈꯥ ꯇꯥꯔꯛꯄꯗ, DM ꯀꯣꯂꯦꯖꯇ ꯇꯝꯂꯤꯉꯩ ꯃꯇꯝꯒꯤ, ꯃꯃꯥꯡꯉꯩꯗ ꯑꯩꯅ ꯀꯪꯂꯥꯇꯣꯡꯕꯤꯗ ꯑꯉꯥꯡ ꯑꯣꯏꯔꯤꯉꯩꯗ ꯄꯟꯖꯈꯤꯕꯗꯣ, ꯑꯩꯁꯤ ꯂꯝ ꯆꯠꯄ ꯈꯣꯠꯄꯁꯤ ꯌꯥꯝ ꯄꯥꯝꯃꯛꯑꯦꯕ꯫ ꯑꯩꯈꯣꯏ ꯏꯃꯥꯟꯅꯕ ꯑꯃꯅ ꯀꯣꯜꯀꯇꯥ ꯑꯗꯒꯤ ꯃꯨꯝꯕꯥꯏꯅꯆꯤꯡꯕ ꯃꯐꯝꯁꯤꯡ ꯄꯜꯂꯛꯄ ꯃꯇꯝꯗ ꯑꯩꯁꯤ ꯌꯥꯝ ꯆꯠꯅꯤꯡꯈꯤꯕꯀꯣ꯫ ꯑꯗꯣ DM ꯀꯣꯂꯦꯖꯇ ꯇꯝꯃꯛꯄꯒꯤ ꯃꯇꯥꯡꯁꯤꯗꯅꯤ ꯑꯩꯈꯣꯏꯒꯤ "A new world is open for me" ꯍꯥꯏꯇꯥꯔꯦꯀꯣ꯫ ꯑꯩꯈꯣꯏꯒꯤ ꯌꯥꯝꯅ ꯇꯣꯉꯥꯟꯕ, ꯍꯥꯏꯕꯗꯤ DM ꯀꯣꯂꯦꯖꯇ ꯇꯝꯕ ꯃꯇꯝꯁꯤꯗ ꯑꯩꯈꯣꯏꯒꯤ ꯃꯄꯥꯟꯗ ꯊꯣꯛꯄꯒꯤ ꯆꯥꯟꯁꯁꯦ, ꯇꯥꯟꯖꯥꯁꯦ ꯌꯥꯝꯅ ꯐꯪꯕ ꯍꯥꯏꯇꯥꯔꯦ꯫ ꯀꯗꯥꯏꯗꯒꯤ ꯐꯪꯕ ꯍꯥꯏꯔꯒꯗꯤ ꯑꯩꯈꯣꯏꯅ NCC ꯌꯥꯎꯔꯒꯀꯣ, NCC ꯌꯥꯎꯔꯒ ꯑꯩ ꯃꯇꯥꯡꯗ ꯃꯃꯥꯡꯗꯁꯨ ꯈꯔ ꯄꯟꯖꯈ꯭ꯔꯦꯀꯣ꯫ ꯑꯗꯨ ꯃꯈꯥ ꯇꯥꯔꯛꯄꯗ, DM ꯀꯣꯂꯦꯖꯇ ꯑꯩꯈꯣꯏꯒꯤ DM ꯀꯣꯂꯦꯖꯀꯤ ꯍꯦꯛ ꯃꯅꯤꯡꯗ NCC ꯑꯣꯐꯤꯁꯁꯦ ꯂꯩꯔꯝꯃꯤ ꯅꯍꯥꯟꯋꯥꯏꯁꯦ, ꯍꯧꯖꯤꯛꯁꯤ ꯂꯩꯔꯤꯕ꯭ꯔꯥ ꯈꯪꯗ꯭ꯔꯦ꯫ ꯑꯗꯨꯗꯩꯗꯨꯗ ꯑꯩꯁꯦ ꯃꯤꯡ ꯆꯟꯁꯤꯜꯂꯦ꯫ ꯑꯗꯨꯒ NCC ꯁꯤꯗꯩꯗ ꯃꯣꯏꯅ ꯄꯤꯔꯤꯕ ꯑꯩꯈꯣꯏꯒꯤ ꯃꯄꯥꯟꯗ ꯊꯣꯛꯄꯒꯤ, ꯃꯔꯨꯑꯣꯏꯅ ꯑꯩꯅ NCC ꯌꯥꯎꯕꯁꯤ ꯑꯩꯈꯣꯏꯅ ꯑꯥꯔꯃꯤꯒ ꯑꯣꯏꯅꯤꯡꯗꯅ ꯌꯥꯎꯕꯗꯤ ꯅꯠꯇꯦ꯫ ꯃꯔꯨꯑꯣꯏꯅ NCCꯅ ꯁꯦꯜ ꯄꯨꯊꯣꯛꯑꯒ ꯑꯩꯈꯣꯏꯒꯤ ꯂꯝ ꯀꯣꯏꯕ ꯆꯠꯄ ꯑꯃ ꯑꯃꯗꯣ ꯐꯪꯅꯅꯕ ꯇꯧꯔꯛꯄꯅꯤ꯫ ꯃꯗꯨ ꯐꯪꯅꯅꯕ ꯍꯣꯠꯅꯕꯗ, ꯑꯦꯅꯤ ꯀꯦꯝꯞꯁꯤ ꯐꯪꯅꯅꯕ ꯍꯣꯠꯅꯕꯗ, ꯂꯝꯖꯦꯟꯁꯤ ꯌꯥꯝ ꯀꯟꯅ ꯆꯦꯜꯂꯛꯑꯦ꯫ ꯑꯗꯨ ꯂꯥꯏꯔꯤꯛ ꯇꯝ ꯇꯝꯅ ꯑꯩꯈꯣꯏ ꯂꯝꯖꯦꯟꯁꯦ ꯑꯩ ꯅꯨꯡꯇꯤꯒꯤ ꯑꯌꯨꯛꯇ ꯆꯦꯜꯂꯦ꯫ ꯀꯤꯂꯣꯃꯤꯇꯔ ꯈꯔ, ꯀꯤꯂꯣꯃꯤꯇꯔ 20 ꯁꯨꯃꯥꯏꯅ ꯆꯠꯈ꯭ꯔꯒ ꯑꯃꯨꯛ ꯀꯤꯂꯣꯃꯤꯇꯔ 20ꯃꯨꯛ ꯍꯜꯂꯛꯄ ꯀꯥꯏꯅ ꯇꯧꯗꯅ, ꯑꯗꯨꯃꯥꯏꯅ ꯑꯌꯨꯛ ꯉꯟꯇꯥꯁꯤꯗ ꯄꯨꯡ 4, 4:30 ꯁ꯭ꯋꯥꯏꯗ ꯍꯧꯒꯠꯂꯒ ꯆꯦꯜꯂꯛꯑꯦꯕ꯫ ꯑꯗꯣ ꯌꯥꯝ ꯆꯠꯂꯛꯑꯦ꯫ ꯑꯩꯈꯣꯏ ꯗꯤꯜꯂꯤꯗ ꯆꯠꯂꯛꯏ, ꯑꯗꯩ ꯏꯚꯟ ꯑꯦꯌꯔ ꯐꯣꯔꯁꯀꯤ, ꯑꯩꯈꯣꯏꯅ ꯑꯥꯔꯃꯤ ꯋꯤꯡꯗ ꯂꯩꯔꯒꯁꯨ ꯑꯦꯌꯔ ꯐꯣꯔꯁꯀꯤ ꯋꯤꯡꯗꯨꯐꯥꯎ ꯚꯥꯌꯨ ꯁꯩꯅꯤꯛ ꯂꯤꯗꯔꯁꯤꯞ ꯀꯦꯝꯞꯀ ꯆꯠꯂꯛꯑꯦꯕ ꯑꯩꯈꯣꯏ ꯗꯤꯜꯂꯤꯗ, ꯑꯗꯒꯤ ꯔꯥꯖꯁꯊꯥꯟꯗ, ꯑꯗꯩ ꯑꯇꯣꯞ ꯑꯇꯣꯞꯄ ꯇꯣꯉꯥꯟꯕ ꯃꯐꯝꯗ ꯌꯥꯝ ꯆꯠꯂꯛꯑꯦ꯫ ꯑꯗꯨꯒ ꯂꯣꯏꯅꯅ ꯑꯩꯈꯣꯏ ꯃꯅꯤꯄꯨꯔ ꯁ꯭ꯇꯦꯠꯇꯁꯨ ꯌꯥꯝ ꯆꯠꯂꯛꯑꯦ, ꯑꯩꯈꯣꯏꯅ NCCꯒꯤ ꯀꯦꯝꯞ ꯁ꯭ꯇꯦꯠ ꯂꯦꯚꯦꯜꯗ ꯄꯥꯡꯊꯣꯛꯄꯗꯣ꯫ ꯑꯗ ꯑꯩꯅ ꯄꯟꯖꯅꯤꯡꯕ ꯑꯃꯈꯛ, ꯑꯃ ꯑꯅꯤꯈꯛ ꯑꯩ ꯄꯟꯖꯔꯛꯀꯦ꯫ ꯑꯩꯈꯣꯏꯒꯤ ꯄꯨꯟꯁꯤꯁꯤꯗ ꯌꯥꯝꯅ, ꯀꯔꯤ ꯍꯥꯏꯇꯥꯔꯦ, ꯈꯔ ꯑꯋꯥꯕ ꯅꯨꯡꯉꯥꯏꯕ, ꯌꯥꯝꯅ ꯑꯦꯗꯚꯦꯟꯆꯔꯁꯁꯨ ꯑꯣꯏꯕꯀꯣ, ꯑꯗꯨꯝꯕ ꯈꯣꯡꯊꯥꯡ ꯈꯔ, ꯇꯥꯡꯀꯛ ꯈꯔ ꯍꯥꯏꯇꯥꯔꯦ꯫ ꯍꯦꯛ DM ꯀꯣꯂꯦꯖꯇ ꯆꯪꯂꯕ ꯃꯇꯨꯡꯗ ꯆꯍꯤ ꯑꯃꯃꯨꯛꯀꯤ ꯃꯇꯨꯡꯗ ꯑꯣꯏꯔꯝꯒꯅꯤ, ꯑꯩꯅ ꯀꯩꯅꯣ ꯆꯠꯈꯤꯕꯗꯣ, ꯑꯩꯈꯣꯏꯒꯤ ꯕꯦꯁꯤꯛ ꯃꯥꯎꯟꯇꯦꯅꯤꯌꯔꯤꯡ ꯀꯣꯔꯁꯀꯤ ꯆꯠꯈꯤꯕꯗꯣ, ꯑꯗꯨꯗꯨꯒꯤ ꯁꯦꯂꯦꯛꯁꯟꯁꯤ ꯐꯪꯅꯕ ꯍꯥꯏꯅ ꯂꯝꯖꯦꯟꯁꯤꯅ ꯑꯩ ꯅꯨꯡꯇꯤꯒꯤ ꯑꯩ ꯆꯦꯜꯂꯦꯕ꯫ ꯆꯦꯟꯕꯁꯤꯗꯩꯗ ꯑꯁ, ꯀꯣꯟꯊꯣꯡꯗꯒꯤ ꯉꯟꯇꯥꯅ ꯆꯦꯟꯕꯅꯤꯅꯀꯣ, ꯉꯟꯃꯟꯗꯅ ꯃꯤ ꯑꯇꯩ ꯊꯣꯛꯂꯛꯇ꯭ꯔꯤꯉꯩꯗ ꯑꯩ ꯌꯨꯝꯗꯒꯤ ꯍꯨꯏꯒ ꯆꯦꯟꯊꯣꯔꯛꯑꯒ ꯇꯥꯟꯅꯗꯅꯕ ꯑꯩ ꯀꯟꯅ ꯆꯦꯜꯂꯦꯕ ꯑꯩꯈꯣꯏꯒꯤ ꯑꯌꯨꯛꯁꯤꯗꯩꯁꯤꯗ꯫ ꯑꯗꯨꯃꯥꯏꯅ ꯇꯧꯗꯅ ꯌꯥꯝꯅ ꯄ꯭ꯔꯥꯛꯇꯤꯁ ꯇꯧꯔꯕ ꯃꯇꯨꯡꯗ ꯑꯩꯈꯣꯏ ꯃꯤ ꯑꯅꯤꯈꯛ ꯈꯜꯂꯤ꯫ ꯃꯤ ꯑꯅꯤꯈꯛ ꯑꯩꯈꯣꯏꯅ ꯃꯗꯨꯒꯤꯁꯨ ꯕꯦꯁꯤꯛ ꯃꯥꯎꯟꯇꯦꯅꯤꯌꯔꯤꯡ ꯀꯣꯔꯁ ꯀꯩꯅꯣꯗꯅꯤ, ꯎꯠꯇꯔꯀꯥꯁꯤꯗ, UPꯒꯤ ꯎꯠꯇꯔꯀꯥꯁꯤꯗ ꯊꯥꯕ꯫ ꯑꯗꯨꯒꯤ ꯃꯤꯁꯦ ꯑꯅꯤꯈꯛ ꯈꯟꯕꯅꯦꯕ꯫ ꯑꯗꯣ ꯑꯅꯤꯈꯛꯇꯨ ꯈꯟꯕꯗ ꯐꯪꯅꯅꯕ ꯍꯥꯏꯅ ꯑꯩꯁꯦ ꯀꯟꯅ ꯂꯝꯖꯦꯟꯁꯦ ꯄ꯭ꯔꯥꯛꯇꯤꯁ ꯇꯧꯔꯦ꯫ ꯑꯗꯨꯗꯒꯤ ꯑꯃꯨꯛ ꯁꯤ ꯄ꯭ꯔꯥꯛꯇꯤꯁ ꯇꯧꯕ ꯈꯛꯇ ꯅꯠꯇꯦꯀꯣ, ꯐꯤꯖꯤꯀꯦꯜ ꯇ꯭ꯔꯦꯅꯤꯡ ꯈꯛꯇ ꯅꯠꯇꯦ ꯃꯗꯨꯗ ꯃꯊꯧ ꯇꯥꯔꯤꯁꯦ ꯁꯦꯂꯦꯛꯁꯟꯗꯨꯗ꯫ ꯑꯩꯈꯣꯏꯒꯤ ꯀꯩꯅꯣꯁꯦ, GK, general ꯅꯣꯂꯦꯖꯁꯨ ꯍꯪꯉꯦꯕ ꯌꯥꯝꯅ꯫ ꯑꯩꯈꯣꯏꯒꯤ ꯀꯔꯤ ꯀꯔꯤ ꯀꯣꯏꯁꯟꯒ ꯍꯪꯗꯅ ꯈꯣꯠꯇꯅ ꯑꯗꯨꯃꯥꯏꯅ ꯇꯦꯁꯁꯤ, ꯑꯃꯅ ꯖꯦꯅꯔꯦꯜ ꯅꯣꯂꯦꯖ ꯇꯦꯁꯁꯤ ꯑꯃꯨꯛ ꯇꯧꯕ, ꯑꯩꯈꯣꯏꯒꯤ ꯂꯝꯖꯦꯟ ꯆꯦꯜꯂ ꯃꯇꯨꯡꯗ ꯑꯗꯨꯃꯥꯏꯅ ꯇꯧꯔꯒ ꯈꯟꯕ ꯃꯇꯝꯗ ꯑꯩꯁꯤ ꯃꯣꯏ ꯑꯅꯤꯈꯛ ꯈꯟꯕꯁꯤꯗ ꯑꯩꯁꯤ ꯈꯜꯂꯛꯑꯦ꯫ ꯑꯗꯣ ꯑꯩꯈꯣꯏ ꯏꯃꯥꯟꯅꯕ ꯑꯃ ꯈꯟꯕꯁꯤꯅ ꯑꯩꯉꯣꯟꯗꯒꯤ ꯃꯥꯅ ꯈꯤꯇꯪꯗꯤ ꯍꯜꯂꯛꯑꯦ꯫ ꯑꯩꯈꯣꯏ ꯈꯨꯔꯥꯏꯔꯣꯝꯗꯒꯤ ꯑꯩꯈꯣꯏ ꯕꯤꯔꯦꯟ ꯍꯥꯏꯅ, ꯃꯥꯁꯤ ꯐꯨꯠꯕꯣꯜ ꯁꯥꯟꯅꯕ ꯌꯥꯎꯕꯅꯤ ꯃꯇꯝꯗꯨꯗ, ꯌꯥꯝꯅ ꯐꯖꯅ ꯁꯥꯟꯅꯕ, ꯐꯨꯠꯕꯣꯜ ꯌꯥꯝ ꯐꯖꯅ ꯁꯥꯟꯅꯕ ꯑꯩꯈꯣꯏ ꯏꯃꯥꯟꯅꯕꯅꯦ, ꯑꯩꯈꯣꯏ ꯈꯤꯇꯪꯗꯤ ꯁꯤꯅꯤꯌꯔ ꯑꯣꯏ꯫ ꯃꯥꯒꯤ ꯏꯕꯥꯅꯤꯁꯤ ꯈꯜꯂꯦ꯫ ꯑꯗꯣ ꯑꯗꯨꯃꯥꯏꯅ ꯇꯧꯅ ꯈꯟꯗꯅ ꯏꯕꯥꯅꯤꯁꯤ ꯅꯨꯃꯤꯠ 15 20ꯃꯨꯛꯀꯤ ꯃꯇꯨꯡꯗ, ꯈꯜꯂ ꯃꯇꯨꯡꯗ ꯑꯩꯈꯣꯏꯁꯤ ꯊꯥꯕꯅꯤ꯫ ꯑꯗꯣ NCCꯅ ꯂꯣꯏꯅ ꯁꯦꯜ ꯄꯨꯊꯣꯛꯄꯤꯔꯒ ꯊꯥꯏ꯫ ꯑꯗꯨꯗ ꯑꯩꯈꯣꯏꯅ ꯁꯦꯜ ꯄꯨꯊꯣꯛꯄꯤꯔꯒ ꯊꯥꯕꯁꯤꯁꯨ ꯁꯦꯜꯁꯦ ꯌꯥꯝ ꯐꯖꯅ ꯂꯤꯛꯅ ꯁꯤꯖꯤꯟꯅꯔꯒ ꯆꯠꯂꯤꯅꯤꯀꯣ꯫ ꯔꯤꯖꯔꯕꯦꯁꯟꯒ ꯑꯝꯇ ꯇꯧꯗꯦ ꯑꯩꯈꯣꯏ ꯆꯠꯂꯤꯗꯣ꯫ ꯑꯗꯨꯃꯥꯏꯅ ꯇꯧꯅ ꯏꯕꯥꯅꯤꯁꯦ ꯆꯠꯃꯤꯟꯅꯔꯒ ꯗꯤꯜꯂꯤ ꯌꯧꯔꯦ꯫ ꯃꯇꯝꯗꯨꯗꯗꯤ ꯅꯨꯃꯤꯠ 3ꯅꯤꯃꯨꯛ ꯑꯗꯨꯃꯥꯏꯅ ꯆꯪꯉꯤ꯫ ꯑꯩꯈꯣꯏꯅ ꯆꯠꯄꯁꯦ ꯌꯥꯝꯅ ꯁꯥꯡꯉꯦꯕ, ꯇ꯭ꯔꯦꯟꯁꯤ ꯍꯧꯖꯤꯛꯀꯥꯟꯒꯤ ꯑꯗꯨꯃꯥꯏꯅ ꯌꯥꯡꯕꯁꯨ ꯅꯠꯇꯕꯀꯣ, ꯑꯗꯣ ꯌꯥꯡꯕꯁꯨ ꯑꯩꯈꯣꯏꯅ ꯇꯣꯡꯗꯕ ꯍꯥꯏꯇꯥꯔꯦꯀꯣ, ꯏꯆꯝ ꯆꯝꯕ ꯇ꯭ꯔꯦꯟꯗ ꯇꯣꯡꯕ꯫ ꯑꯗꯨꯃꯥꯏꯅ ꯇꯧꯅ ꯑꯩꯈꯣꯏꯅ ꯗꯤꯜꯂꯤꯁꯤ ꯂꯥꯟꯊꯣꯛꯑꯒ ꯑꯩꯈꯣꯏꯅ ꯔꯤꯁꯤꯀꯦꯁ ꯌꯧꯔꯛꯄꯒꯤ ꯁ꯭ꯋꯥꯏꯁꯤꯗꯩꯗ ꯑꯩꯈꯣꯏꯒꯤ ꯏꯃꯥꯟꯅꯕꯁꯦ, ꯃꯥꯅ ꯐꯨꯠꯕꯣꯜ ꯁꯥꯟꯅꯕꯗ ꯃꯤꯒ ꯀꯥꯎꯅꯕꯗ ꯃꯤꯅ ꯃꯥꯒꯤ ꯈꯨꯔꯥꯏꯁꯤꯗꯩꯁꯤꯗ ꯀꯥꯎꯁꯤꯜꯂꯛꯄꯗꯒꯤ, ꯕꯨꯠꯅ ꯀꯥꯎꯁꯤꯜꯂꯛꯄꯗꯒꯤ ꯃꯥꯏ ꯃꯈꯣꯡꯁꯦ ꯁꯨꯝ ꯆꯥꯎꯊꯣꯔꯛꯑꯕ꯫ ꯆꯥꯎꯈꯠꯂꯛꯄꯗꯒꯤꯅ ꯃꯥꯅ, "ꯑꯦ, ꯁꯥꯟꯇꯤꯀꯨꯃꯥꯔ, ꯑꯩ ꯀꯩꯅꯣꯗ, ꯑꯩꯈꯣꯏ ꯎꯠꯇꯔꯀꯥꯁꯤ ꯌꯧꯕ ꯉꯝꯗꯧ ꯃꯥꯟꯗ꯭ꯔꯦ꯫ ꯌꯧꯕꯨꯗꯤ ꯌꯧꯔꯒꯁꯨ, ꯇ꯭ꯔꯦꯅꯤꯡ ꯇꯧꯕꯁꯦ ꯑꯩ ꯌꯥꯎꯕ ꯉꯝꯃꯔꯣꯏ꯫ ꯈꯣꯡꯁꯦ ꯁꯨꯝ ꯆꯥꯎꯈꯠꯂꯛꯑꯦ, ꯑꯗꯨꯅ ꯆꯤꯡ ꯀꯥꯕꯗꯗꯤ ꯈꯣꯡꯁꯦ ꯌꯥꯗ꯭ꯔꯗꯤ ꯌꯥꯔꯣꯏ꯫ ꯑꯗꯨꯅ ꯑꯩ ꯍꯜꯂꯒꯦ" ꯍꯥꯏꯕꯗ ꯑꯩ ꯌꯥꯝ ꯅꯨꯡꯉꯥꯏꯇꯦꯕ꯫ ꯑꯩ ꯑꯍꯥꯟꯕꯁꯨ ꯑꯣꯏꯕ, ꯃꯄꯥꯟꯗ ꯊꯣꯛꯄꯗꯣ, ꯍꯥꯏꯗꯤ ꯆꯤꯡ ꯀꯥꯕꯗꯣ ꯑꯩꯅ ꯆꯠꯄꯗꯣ ꯑꯍꯥꯟꯕꯁꯨ ꯑꯣꯏꯕ, ꯑꯗꯒꯤ ꯃꯥꯅ ꯑꯃꯨꯛ ꯑꯗꯨꯃꯥꯏꯅ, ꯑꯗꯨꯒꯤ ꯇ꯭ꯔꯤꯞꯁꯤꯅꯁꯨ ꯑꯁꯦꯡꯕꯩꯗꯤ ꯑꯩꯈꯣꯏꯒꯤ NCCꯒꯤ ꯑꯣꯏꯅꯗꯤ ꯑꯍꯥꯟꯕꯁꯨ ꯑꯣꯏꯅ ꯆꯠꯈꯤꯕ ꯇ꯭ꯔꯤꯞꯅꯤ꯫ ꯑꯗ ꯏꯕꯥꯅꯤ ꯆꯠꯃꯤꯟꯅꯔꯒ, ꯏꯕꯥꯅꯤ ꯈꯛ ꯆꯠꯃꯤꯟꯅꯔꯒ ꯃꯥ ꯑꯃꯨꯛ ꯂꯩꯍꯧꯒꯦ ꯍꯥꯏꯕꯗꯨꯗ ꯑꯩꯁꯦ ꯌꯥꯝ ꯅꯨꯡꯉꯥꯏꯇꯦꯕ꯫ ꯇꯧꯕꯒꯤꯗꯤ ꯁꯤꯒꯤ ꯃꯃꯥꯡꯗ ꯑꯣꯏꯅ ꯌꯣꯒ ꯇꯧꯕ ꯈꯣꯠꯄꯒꯤ ꯏꯃꯥꯟꯅꯕꯁꯤꯡꯒ ꯆꯠꯃꯤꯟꯅꯈꯤꯕ ꯑꯗꯨꯕꯨꯗꯤ ꯂꯩꯌꯦꯕꯀꯣ꯫ ꯑꯗꯨꯅ ꯁꯤꯇꯤꯗ ꯁꯨꯝ ꯇꯧꯕꯅꯤꯗꯅ꯫ ꯑꯗꯨꯅ ꯆꯤꯡ ꯀꯥꯕꯁꯤꯗꯗꯤ ꯃꯅꯨꯡ ꯐꯥꯎ ꯆꯪꯁꯤꯜꯂꯒ ꯑꯩꯈꯣꯏꯅ ꯆꯤꯡꯈꯣꯡꯗ ꯆꯠꯂꯒ ꯆꯤꯡꯁꯦ ꯀꯥꯔꯨꯗꯣꯏꯅꯦ꯫ ꯑꯗꯨꯅ ꯏꯃꯥꯟꯅꯕ ꯑꯃ ꯌꯥꯎꯕ ꯍꯥꯏꯁꯦ ꯌꯥꯝ ꯅꯨꯡꯉꯥꯏꯕꯅꯦꯕ꯫ ꯑꯗꯣ ꯃꯥꯅ ꯑꯗꯨꯃꯥꯏꯅ ꯇꯧꯔꯒ ꯃꯥꯒꯤ ꯃꯈꯣꯡꯗꯨ ꯌꯥꯗ꯭ꯔꯦ ꯈꯣꯠꯇ꯭ꯔꯦ, ꯃꯥ ꯆꯠꯂꯒꯦꯅ ꯇꯧꯕꯗꯒꯤꯗꯤ ꯃꯥꯁꯤ ꯔꯤꯁꯤꯀꯦꯁꯇ ꯀꯨꯝꯃꯒ ꯃꯥꯁꯦ ꯃꯅꯤꯄꯨꯔ ꯊꯣꯛꯈ꯭ꯔꯦ꯫ ꯑꯗꯨꯃꯥꯏꯅ ꯇꯧꯗꯅ ꯑꯩꯗꯤ ꯆꯠꯀꯅꯤꯅ ꯈꯜꯂ ꯂꯥꯛꯈ꯭ꯔꯕꯅꯤꯅ ꯑꯩꯗꯤ ꯃꯥ ꯆꯠꯈ꯭ꯔꯁꯨ ꯐꯔꯦ, ꯐꯔꯦ, ꯑꯗꯨꯗꯤ ꯅꯪ ꯆꯠꯈ꯭ꯔꯣ, ꯑꯗꯣ ꯑꯩꯗꯤ ꯑꯩ ꯑꯃꯨꯛ ꯆꯪꯈ꯭ꯔꯒꯦꯅ꯫ ꯑꯗꯨꯃꯥꯏꯅ ꯇꯧꯔ ꯏꯕꯥꯅꯤꯒꯤ ꯔꯤꯁꯤꯀꯦꯁ ꯁ꯭ꯇꯦꯁꯟꯗꯨ, ꯇ꯭ꯔꯦꯟ ꯁ꯭ꯇꯦꯁꯟꯗꯨꯒꯤ ꯃꯥꯁꯦ ꯂꯩꯍꯧꯔꯦ, ꯀꯨꯝꯍꯧꯔꯦ꯫ ꯑꯗꯨꯒ ꯑꯩꯅ ꯑꯃꯨꯛ ꯑꯗꯨꯝ ꯃꯈꯥ ꯇꯥꯅ ꯂꯥꯛꯑꯒ ꯑꯩꯁꯦ ꯎꯠꯇꯔꯀꯥꯁꯤ ꯑꯩꯈꯣꯏꯒꯤ mountaineering, Nehru Institute of Mountaineering ꯍꯥꯏꯕ꯭ꯔꯥ ꯃꯥꯜꯂꯦ ꯑꯗꯨꯒꯤꯗꯣ, ꯑꯗꯨꯃꯥꯏꯅ ꯍꯥꯏꯕꯅꯦ, ꯅꯦꯍꯔꯨ ꯏꯟꯁꯇꯤꯇ꯭ꯌꯨꯠ ꯑꯣꯐ ꯃꯥꯎꯟꯇꯦꯅꯤꯌꯔꯤꯡ ꯍꯥꯏꯕ, ꯑꯗꯨꯒꯤꯗꯨ ꯌꯧꯔꯦ꯫ ꯌꯧꯔꯒ ꯅꯨꯃꯤꯠꯇꯨꯗ ꯑꯩꯅ ꯑꯩꯒꯤ ꯆꯦ ꯆꯥꯡꯁꯤ ꯄꯤꯁꯜꯂꯦ꯫ ꯑꯩꯅ ꯑꯩꯈꯣꯏꯒꯤ NCCꯗꯒꯤ ꯃꯣꯏꯅ ꯁꯥꯏꯟ ꯇꯧꯔꯒ ꯄꯤꯔꯛꯄ ꯆꯦ ꯆꯥꯡꯁꯤ ꯄꯤꯁꯜꯂꯦ꯫ ꯄꯤꯁꯜꯂꯗ ꯌꯦꯡꯉꯦ ꯃꯣꯏꯅ꯫ ꯑꯗ ꯑꯗꯨ ꯑꯩꯉꯣꯟꯗ ꯍꯥꯏꯔꯛꯑꯦꯕ, "ꯍꯦ, ꯁꯥꯟꯇꯤꯀꯨꯃꯥꯔ, ꯅꯪꯒꯤ ꯀꯩꯅꯣꯁꯤ, ꯆꯦ ꯆꯥꯡꯁꯤ ꯌꯦꯡꯕ ꯃꯇꯝꯗ ꯅꯪꯒꯤ ꯆꯍꯤ 16 ꯁꯨꯗ ꯉꯥꯏꯔꯤ꯫ ꯑꯗꯨꯕꯨ ꯑꯩꯈꯣꯏꯅ ꯕꯦꯁꯤꯛ ꯀꯣꯔꯁ ꯇꯧꯕ ꯍꯥꯏꯁꯤꯗꯤ, ꯑꯩꯈꯣꯏꯅ ꯃꯥꯎꯟꯇꯦꯅꯤꯌꯔꯤꯡ ꯕꯦꯁꯤꯛ ꯀꯣꯔꯁ ꯇꯧꯕ ꯍꯥꯏꯁꯤꯗꯤ ꯆꯍꯤ 18, ꯈ꯭ꯋꯥꯏꯗꯒꯤ ꯌꯥꯝꯗ꯭ꯔꯕꯗ ꯆꯍꯤ 18 ꯁꯨꯒꯗꯕꯅꯤ꯫ ꯑꯗꯨꯅ ꯅꯪꯒꯤ ꯆꯍꯤꯁꯤ ꯁꯨꯗꯦ꯫ ꯑꯗꯨꯅ ꯅꯪ ꯌꯨꯝꯗ ꯍꯜꯂꯣ꯫ ꯅꯪ ꯆꯍꯤ ꯁꯨꯗ꯭ꯔꯤ, ꯅꯧꯔꯤ꯫ ꯑꯗꯨꯅ ꯑꯩꯈꯣꯏꯒꯤ ꯃꯥꯎꯟꯇꯦꯅꯤꯌꯔꯤꯡꯒꯤ ꯔꯨꯜꯁꯤ ꯀꯥꯏꯅ ꯑꯩꯈꯣꯏ ꯊꯕꯛ ꯇꯧꯕ ꯌꯥꯗꯦ꯫ ꯑꯗꯨꯅ ꯅꯪꯒꯤ ꯆꯍꯤ ꯁꯨꯗ꯭ꯔꯤ, ꯑꯗꯨꯅ ꯌꯨꯝꯗ ꯍꯜꯂꯣ" ꯍꯥꯏꯅ ꯍꯥꯏꯔꯛꯑꯦ ꯑꯩꯉꯣꯟꯗ꯫ ꯑꯗ ꯑꯩꯅ, ꯑꯁ, ꯑꯩꯅ ꯀꯟꯅ ꯀꯟꯅ ꯍꯣꯠꯅꯗꯅ, ꯂꯝꯖꯦꯟ ꯆꯦꯟꯗꯅ ꯍꯣꯠꯅꯗꯅ, ꯊꯥ ꯑꯃ ꯑꯅꯤ ꯍꯦꯟꯅ ꯂꯝꯖꯦꯟ ꯆꯦꯟꯗꯅ ꯈꯣꯠꯇꯅ ꯑꯌꯨꯛꯇ ꯇꯧꯗꯅ, ꯑꯗꯩ ꯖꯦꯅꯔꯦꯜ ꯅꯣꯂꯦꯖ ꯍꯥꯏꯁꯤ ꯄꯥꯗꯅ ꯈꯣꯠꯇꯅ ꯂꯣꯏꯅ ꯀꯟꯅ ꯍꯣꯠꯅꯔꯒ, ꯑꯗꯒꯤ ꯑꯃꯨꯛꯁꯨ ꯇ꯭ꯔꯦꯟꯗ ꯅꯨꯃꯤꯠ 3ꯅꯤ ꯍꯦꯟꯅ ꯇꯣꯡꯉ ꯂꯥꯛꯑꯒ ꯌꯧꯔꯀꯥꯟꯗ ꯁꯨꯃꯥꯏꯅ ꯉꯁꯥꯏ ꯃꯥꯎꯟꯇꯦꯅꯤꯌꯔꯤꯡ ꯕꯦꯁꯤꯛ ꯀꯣꯔꯁꯁꯤ ꯌꯥꯎꯗꯅ ꯌꯨꯝ ꯆꯠꯂꯣ ꯍꯥꯏꯔꯛꯄꯗꯨꯗ ꯑꯩꯁꯦ, ꯑꯁ, ꯑꯩ ꯌꯥꯝ ꯅꯨꯡꯉꯥꯏꯈꯤꯗꯦꯕ꯫ ꯑꯁ, ꯑꯩ ꯀꯃꯥꯏꯅ ꯇꯧꯗꯣꯏꯅꯣ ꯈꯜꯂꯦ꯫ ꯑꯗꯒꯤ ꯑꯩꯅ ꯃꯣꯏꯅ ꯆꯍꯤ ꯅꯧꯕ ꯍꯥꯏꯗꯨꯗ ꯑꯩꯅ ꯆꯍꯤ ꯑꯩꯅ ꯁꯨꯝ ꯈꯜꯂꯤ ꯀꯥꯟꯗ, ꯑꯩ ꯆꯍꯤ ꯑꯁꯦꯡꯕꯒꯤꯗꯤ ꯃꯇꯝꯗꯨꯗ ꯑꯩꯁꯦ 18ꯗꯤ ꯁꯨꯔꯕꯅꯦꯕ꯫ 18ꯗꯤ ꯁꯨꯔꯕꯅꯦ꯫ ꯑꯗꯣ ꯑꯩꯈꯣꯏ ꯃꯅꯤꯄꯨꯔꯒꯤ ꯑꯃ ꯂꯩꯗꯥꯏꯅꯦ, ꯑꯩꯈꯣꯏ ꯃꯃꯥꯡꯉꯩꯗꯀꯣ, ꯍꯧꯖꯤꯛꯇꯤ ꯈꯪꯗ꯭ꯔꯦꯀꯣ, ꯃꯃꯥꯡꯉꯩꯗꯗꯤ ꯑꯩꯈꯣꯏꯅ ꯆꯍꯤ ꯃꯦꯇ꯭ꯔꯤꯛ ꯊꯥꯕꯁꯤ ꯆꯍꯤ 15, 16 ꯁ꯭ꯋꯥꯏꯗ ꯂꯣꯏ ꯄꯥꯅꯕꯅꯦꯕ꯫ ꯆꯍꯤ 17 ꯍꯦꯜꯂꯁꯨ, 18 ꯍꯦꯜꯂꯁꯨꯀꯣ, 16ꯀꯤ ꯑꯗꯨꯃꯥꯏꯅ ꯄꯥꯕ, ꯑꯗꯨꯃꯥꯏꯅ 16ꯇ ꯄꯥꯟꯈꯤꯕꯅꯦꯕ ꯑꯩ ꯃꯦꯇ꯭ꯔꯤꯛ ꯊꯥꯕꯁꯦ꯫ ꯇꯧꯕꯒꯤ ꯃꯇꯝꯗꯨꯗ ꯑꯩꯅ ꯆꯤꯡ ꯀꯥꯕ ꯆꯠꯄꯗꯨꯗ ꯑꯩ ꯆꯍꯤ 18 ꯁꯨꯔꯕꯅꯦꯕ꯫ ꯑꯗꯣ ꯑꯩꯅ ꯃꯣꯏꯗ ꯑꯦꯛꯁꯄ꯭ꯂꯦꯟ ꯇꯧꯔꯦ, "ꯁꯥꯔ, ꯑꯩꯁꯦ ꯁꯨꯃꯥꯏ ꯁꯨꯃꯥꯏꯅ ꯇꯧꯕꯅꯦ, ꯑꯩꯈꯣꯏ ꯃꯅꯤꯄꯨꯔꯗꯗꯤ ꯁꯤꯒꯤ ꯆꯠꯅꯕꯤꯁꯤ ꯂꯩ, ꯆꯍꯤꯁꯤ ꯃꯦꯇ꯭ꯔꯤꯛꯄꯨ ꯊꯥꯕ ꯑꯣꯏꯔꯒꯗꯤ ꯆꯍꯤ 16ꯇ ꯂꯣꯏ ꯄꯥꯟꯅꯩ, ꯆꯍꯤ 17 ꯍꯦꯜꯂꯁꯨ, 18 ꯍꯦꯜꯂꯁꯨ꯫ ꯑꯗꯨꯅ ꯑꯩꯒꯤꯁꯤ ꯆꯍꯤ 10ꯒ, ꯑꯩ ꯍꯧꯖꯤꯛ ꯑꯁꯦꯡꯕꯩꯗꯤ ꯑꯩ ꯆꯍꯤ 17, 18 ꯍꯦꯜꯂꯦ꯫ ꯑꯗꯨꯅ ꯑꯩ ꯁꯤ ꯃꯥꯎꯟꯇꯦꯅꯤꯌꯔꯤꯡ ꯇꯧꯕꯁꯦ ꯑꯩ ꯌꯥꯎꯖꯒꯦ ꯈꯣꯠꯆꯒꯦꯅ" ꯍꯥꯏꯅ ꯑꯩꯅ ꯌꯥꯝꯅ ꯀꯟꯅ ꯍꯥꯏꯕ꯫ ꯑꯗ ꯑꯩ ꯌꯥꯎꯅꯤꯡꯕꯁꯦ, ꯊꯋꯥꯏ ꯌꯥꯎꯕꯁꯦ ꯎꯕꯗꯒꯤꯁꯨ ꯎꯔꯒ, ꯑꯗꯨꯒ ꯂꯣꯏꯅꯅ ꯑꯃꯨꯛ ꯑꯅꯤꯈꯛ, ꯑꯩꯈꯣꯏ ꯃꯤ ꯑꯅꯤꯈꯛ ꯊꯥꯔꯛꯄꯗꯨꯗ ꯑꯃꯁꯨ ꯂꯝꯕꯤꯗꯒꯤ ꯆꯠꯈ꯭ꯔꯦꯅ ꯑꯩꯅ ꯄꯥꯎꯗꯨ ꯇꯝꯕ꯫ ꯑꯗꯒꯤ ꯑꯩꯁꯨ ꯑꯃꯨꯛ ꯃꯣꯏꯅ ꯑꯃꯨꯛ ꯊꯥꯔꯒꯗꯤ ꯁꯨꯝ ꯃꯣꯏꯗꯁꯨ ꯅꯨꯡꯉꯥꯏꯇꯕ ꯖꯥꯠꯅꯤꯗ, ꯑꯩꯈꯣꯏꯅ ꯁ꯭ꯇꯦꯠ ꯑꯃꯗꯒꯤ ꯁꯨꯃꯥꯏꯅ ꯑꯅꯤ ꯂꯥꯛꯑꯒ ꯑꯅꯤꯃꯛ ꯌꯨꯝꯗ ꯍꯟꯈꯤꯕ ꯍꯥꯏꯁꯤ ꯃꯣꯏꯗꯁꯨ ꯊꯣꯛꯍꯟꯅꯤꯡꯗꯕ ꯃꯥꯜꯂꯦ꯫ ꯑꯗꯣ ꯑꯩꯅ ꯐꯖꯅ ꯍꯥꯏꯖꯔꯦ ꯃꯣꯏꯗ, "ꯁꯥꯔ, ꯑꯩ ꯁꯨꯃꯥꯏꯅ ꯇꯧꯅ ꯑꯩ ꯆꯍꯤꯁꯦ ꯑꯩ 18 ꯁꯨꯖꯔꯦ ꯏꯁꯥꯒꯤ ꯑꯁꯦꯡꯕꯒꯤꯗꯤ, ꯑꯗꯨ ꯄꯦꯄꯔꯗ, ꯗꯣꯀꯨꯃꯦꯟꯗ ꯑꯩ ꯁꯨꯗꯕꯒꯤ ꯋꯥꯅꯤ, ꯁꯤꯗꯤ ꯑꯩꯈꯣꯏꯒꯤ ꯃꯅꯤꯄꯨꯔꯒꯤ ꯃꯦꯇ꯭ꯔꯤꯛ ꯊꯥꯕ ꯃꯇꯝꯗ ꯃꯤꯡ ꯆꯟꯕꯒꯤ ꯁꯤꯁꯇꯦꯝꯗꯨꯅ ꯃꯔꯝ ꯑꯣꯏꯗꯨꯅ ꯑꯩꯁꯦ ꯆꯍꯤꯁꯦ 18 ꯁꯨꯗꯕꯒꯤ ꯋꯥꯅꯤ꯫ ꯑꯗꯣ ꯑꯩ ꯆꯍꯤ 18 ꯁꯨꯔꯦ, ꯑꯗꯣ ꯑꯩ ꯌꯥꯎꯖꯒꯦ꯫ ꯑꯩ ꯍꯥꯏꯔꯤꯕ ꯇ꯭ꯔꯦꯅꯤꯡꯒꯤ ꯕꯦꯁꯤꯛ ꯀꯣꯔꯁꯀꯤ ꯇꯧꯕ ꯈꯣꯠꯄꯁꯤꯡꯗꯣ ꯑꯩ ꯂꯣꯏꯅ ꯌꯥꯎꯕ ꯉꯝꯅꯤ ꯈꯣꯠꯅꯤꯅ" ꯑꯩꯁꯦ ꯃꯣꯏꯗ ꯌꯥꯝ ꯐꯖꯅ ꯍꯥꯏꯖꯔꯦꯕ꯫ ꯑꯗꯒꯤꯗꯤ ꯃꯣꯏꯅ ꯍꯥꯏꯔꯛꯑꯦ, ꯑꯩꯈꯣꯏꯒꯤ ꯑꯣꯐꯤꯁꯥꯔꯗꯨꯅ, "ꯐꯔꯦ ꯁꯥꯟꯇꯤꯀꯨꯃꯥꯔ, ꯑꯗꯨꯗꯤ ꯐꯔꯦ, ꯅꯪ ꯍꯌꯦꯡ ꯑꯩꯈꯣꯏꯅ ꯑꯩꯈꯣꯏꯒꯤ ꯎꯟꯗ ꯆꯤꯡ ꯀꯥꯕ ꯆꯠꯇ꯭ꯔꯤꯉꯩ ꯃꯇꯝꯗ ꯅꯨꯃꯤꯠ 3ꯅꯤ ꯑꯩꯈꯣꯏꯒꯤ ꯔꯣꯛ ꯀ꯭ꯂꯥꯏꯝꯕꯤꯡ ꯇ꯭ꯔꯦꯅꯤꯡ ꯇꯧꯒꯅꯤ, ꯑꯗꯒꯤ ꯇ꯭ꯔꯦꯀꯤꯡ ꯇꯧꯒꯅꯤ, ꯍꯥꯏꯀꯤꯡ ꯇꯧꯒꯅꯤ, ꯑꯗꯒꯤ ꯔꯣꯛ ꯀ꯭ꯂꯥꯏꯝꯕꯤꯡ ꯇꯝꯒꯅꯤ, ꯕꯦꯁꯤꯛ ꯑꯣꯏꯕ ꯂꯣꯏꯅ ꯇꯝꯒꯅꯤ꯫ ꯃꯁꯤꯗꯩꯁꯤꯗ ꯅꯪꯅ ꯀꯔꯤꯒꯨꯝꯕ ꯁꯤ ꯏꯟꯕ ꯉꯝꯃꯕ, ꯅꯪ ꯐꯖꯅ ꯄꯥꯡꯊꯣꯛꯄ ꯉꯝꯃꯕ, ꯑꯗꯨ ꯑꯣꯏꯔꯒꯗꯤ ꯅꯪ ꯃꯈꯥ ꯇꯥꯅ ꯌꯥꯎꯕ ꯌꯥꯒꯅꯤ꯫ ꯑꯗꯨꯒ ꯑꯗꯨꯗ ꯅꯠꯇꯅ ꯑꯩꯈꯣꯏꯒꯤ ꯏꯕ ꯈꯣꯠꯄꯒꯤ ꯖꯦꯅꯔꯦꯜ ꯅꯣꯂꯦꯖꯁꯨ ꯅꯪꯅ ꯄꯥꯁ ꯇꯧꯕ ꯉꯝꯃꯕꯀꯣ, ꯍꯥꯏꯗꯤ ꯐꯤꯖꯤꯀꯦꯜꯂꯤ ꯑꯗꯒꯤ ꯅꯪꯒꯤ ꯃꯦꯟꯇꯦꯜꯂꯤ, ꯍꯥꯏꯗꯤ ꯑꯩꯈꯣꯏꯒꯤ ꯑꯦꯀꯥꯗꯃꯤꯀꯦꯜꯂꯤ ꯑꯅꯤꯁꯤ ꯄꯨꯟꯁꯤꯜꯂꯒ ꯅꯪ ꯄꯥꯁ ꯇꯧꯕ ꯉꯝꯃꯒꯗꯤ ꯅꯪ ꯃꯈꯥ ꯇꯥꯅ ꯌꯥꯎꯕ ꯉꯝꯒꯅꯤ, ꯌꯥꯎꯕ ꯌꯥꯅꯤꯅ ꯍꯥꯏꯔꯛꯑꯦ ꯑꯩꯉꯣꯟꯗ꯫ ꯑꯗ ꯑꯩꯁꯤ ꯍꯔꯥꯎꯋꯦꯕ, ꯑꯩ ꯅꯨꯡꯉꯥꯏꯕ꯫ ꯑꯗꯨ ꯑꯗꯨꯃꯥꯏꯅ ꯇꯧꯗꯅ ꯅꯣꯡꯉꯥꯜꯂꯦ꯫ ꯅꯣꯡꯉꯥꯜꯂꯒ ꯑꯍꯤꯡꯗꯣ ꯑꯗꯨꯃꯥꯏꯅ ꯇꯧꯗꯅ ꯇꯨꯝꯕꯣꯏ, ꯋꯥꯈꯜꯁꯦ ꯋꯥꯕꯣꯏ ꯀꯩꯕꯣꯏ ꯇꯧꯔꯒ, ꯑꯣ, ꯆꯥꯟꯁ ꯑꯃꯗꯤ ꯄꯤꯕꯤꯔꯦ ꯈꯜꯂꯒ ꯑꯃꯨꯛ ꯅꯨꯡꯉꯥꯏꯕꯁꯨ ꯌꯥꯎꯔꯦ, ꯑꯗꯒꯤ ꯄꯥꯈꯠꯄꯁꯨ ꯌꯥꯎꯔꯦꯕ꯫ ꯀꯔꯤꯒꯨꯝꯕ ꯄꯥꯁ ꯇꯧꯗ꯭ꯔꯒꯗꯤ ꯅꯨꯃꯤꯠ ꯍꯨꯝꯅꯤꯗ ꯑꯃꯨꯛ ꯂꯩꯊꯔꯒ ꯑꯃꯨꯛ ꯄꯥꯁ ꯇꯧꯗ꯭ꯔꯒꯗꯤ ꯑꯃꯨꯛ ꯑꯩꯅ ꯕꯦꯁꯤꯛ ꯃꯥꯎꯟꯇꯦꯅꯤꯡ ꯀꯣꯔꯁ ꯌꯥꯎꯗꯣꯏꯅꯤ ꯀꯥꯏꯅ ꯂꯥꯛꯏꯗꯣ, ꯑꯗꯨ ꯑꯩ ꯑꯃꯨꯛ ꯌꯥꯎ ꯐꯪꯉꯣꯏꯗꯣꯏꯅꯦꯕ꯫